ꯑꯗꯨ ꯅꯥꯎꯕꯤ ꯑꯩꯅ ꯅꯉꯣꯟꯗ ꯍꯥꯏꯒꯗꯧꯕ ꯑꯃꯅ ꯂꯥꯏꯔꯤꯛ ꯇꯝꯕꯒꯤ ꯑꯦꯗꯃꯤꯁꯟꯒꯤ ꯐꯤꯔꯣꯜꯒꯤ ꯄꯨꯝꯅꯃꯛ ꯏꯃꯥ ꯄꯥꯕꯨꯡꯗ ꯑꯝꯇ ꯍꯥꯏꯔꯨꯔꯅꯨ ꯑꯩꯅ ꯂꯣꯏꯅ ꯇꯧꯔꯗꯣꯏꯅꯤꯀꯣ ꯄꯥꯕꯨꯡ ꯍꯣꯏꯗ ꯑꯝꯇ ꯍꯥꯏꯔꯨꯔꯅꯨ ꯑꯁ ꯑꯩꯕꯨ ꯍꯥꯏꯕ ꯉꯝꯈꯤꯗ꯭ꯔꯅꯦ ꯅꯪꯅ ꯑꯗꯨ ꯍꯥꯏ ꯉꯝꯗ꯭ꯔꯗꯤ ꯑꯩꯕꯨ ꯅꯨꯡꯁꯤꯕꯩ ꯆꯥꯡꯁꯦ ꯌꯧꯗ꯭ꯔꯦꯅ ꯇꯥꯛꯄꯅꯤꯅꯦ ꯑꯗꯨꯃꯥꯏꯅꯗꯤ ꯍꯥꯏꯅꯨꯗ ꯑꯩꯁꯦ ꯅꯪꯒꯤ ꯋꯥꯈꯜꯗ ꯑꯍꯤꯡ ꯇꯨꯝꯂꯛꯇꯕ ꯀꯨꯏꯔꯕꯅꯦ ꯑꯁꯦꯡꯕꯩꯔꯣ ꯑꯩꯈꯣꯏ ꯆꯤꯞꯅꯤ ꯑꯩ ꯐꯣꯟ ꯑꯝꯇ ꯄꯥꯏꯔꯨꯒꯦ ꯊꯕꯛ ꯃꯐꯝꯗꯩ ꯇꯧꯔꯛꯄ ꯃꯥꯜꯂꯦ ꯍꯜꯂꯣ ꯀꯩꯅꯣ ꯇꯧꯔꯤꯗꯨꯕꯣ ꯀꯩꯅꯣ ꯅꯪ ꯒꯥꯔꯤ ꯄꯨꯔꯝꯃꯤꯗꯤ ꯂꯥꯛꯀꯗꯣꯔꯦꯃꯦ ꯉꯥꯛꯇ ꯉꯥꯏꯔꯝꯃꯨ ꯁꯠ ꯂꯥꯛꯑꯣ ꯀꯩꯒꯤꯅꯣ ꯂꯥꯛꯑꯅꯤꯗꯤ ꯂꯥꯛꯑꯅꯤ ꯊꯝꯃꯣ ꯌꯥꯔꯦ 이마 나와야되네. 똥비야 야래. 이 누비노 건데. 뭐라 남실라 두리엔데 타덕인. 그리바 지기다. 아이고 뭐라다 하라가 도렐데 랑다니바. 아이 도렐데 정말 베베 나 고미. 세. 나 고미 아이는 박이 동네 봐. 능이도 박이 돌아가 하이버한테 싸우라가 할. 녹색이 밑예슈 웃는다 낭보 박한로 낭보는 바로 낭보 박한로 낭보는 바로 ꯆꯥꯅꯕꯒꯤꯁꯤꯗꯤꯅꯦ ꯑꯩꯅ ꯂꯣꯏꯅ ꯁꯤꯜꯂꯒꯦ ꯑꯩꯒꯤ ꯑꯄꯥꯝꯕꯗꯅꯦ ꯅꯪ ꯌꯦꯠꯂꯛꯑꯅꯨ ꯑꯩꯗꯤ ꯋꯥꯟꯁ ꯑꯃꯨꯛ ꯍꯥꯏꯒ꯭ꯔꯗꯤ ꯂꯣꯏꯔꯦ ꯁꯤꯗꯤ ꯊꯥ ꯑꯃꯒꯤ ꯇꯣꯂꯣꯞ ꯆꯪꯕ ꯄꯣꯠ ꯅꯠꯇꯦꯗ ꯑꯗꯨꯗꯤ ꯅꯪꯒꯤ ꯄꯣꯠꯆꯩ ꯑꯀꯨꯞ ꯑꯇꯥ ꯂꯩꯅꯅꯕ ꯂꯨꯄꯥ ꯂꯥꯛ 1-2ꯒꯤ ꯆꯦꯛ ꯃꯅꯥ ꯏꯔꯝꯃꯨꯔꯥ ꯑꯁ ꯇꯜꯂꯤꯗ ꯑꯩ ꯀꯣꯟꯅ ꯍꯥꯏꯖꯔꯛꯑꯒꯦ ꯑꯁ ꯅꯪꯅ ꯍꯥꯏꯔꯛꯄꯒꯅꯦ ꯏꯃꯥꯟꯅꯕ ꯑꯃ ꯊꯥꯔꯛꯑꯒꯅꯦ ꯅꯣꯏꯗ ꯍꯦꯛ ꯊꯤꯜꯍꯜꯂꯛꯑꯒꯦ ꯆꯦꯛ ꯃꯅꯥꯗꯣ ꯗꯥꯕꯣꯏꯅꯥꯎ ꯅꯪꯁꯦ ꯍꯥꯟꯅꯗꯤ ꯅꯁꯛ ꯌꯥꯝ ꯊꯤꯅ ꯎꯔꯝꯃꯦ ꯑꯗꯨꯕꯨ ꯍꯧꯖꯤꯛꯇꯤ ꯊꯕꯛ ꯑꯃ ꯇꯧꯕꯒꯤ ꯃꯒꯨꯟꯅꯦ ꯁꯨꯝ ꯌꯦꯡꯂꯒ ꯂꯦꯝꯕꯁꯨ ꯁꯨꯝ ꯍꯦꯟꯒꯠꯂꯛꯑꯦ ꯅꯨꯡꯁꯤꯕꯁꯨ ꯍꯦꯟꯒꯠꯂꯛꯑꯕ ꯅꯠꯇ꯭ꯔꯣ ꯑꯩꯒꯤ ꯅꯨꯄꯥ ꯑꯉꯥꯎꯕ ꯑꯁꯨꯛ ꯅꯨꯡꯁꯤꯕ ꯅꯪꯁꯦ ꯑꯩ ꯀꯃꯥꯏ ꯂꯣꯏꯅꯧ ꯍꯥꯏꯅꯣ ꯁꯥꯎꯔꯕ꯭ꯔꯥ ꯁꯥꯎꯔꯅꯨꯕ ꯁꯦ ꯁꯥꯎꯔꯅꯨꯕ ꯑꯁ ꯆꯥꯛꯁꯦ ꯑꯃꯨꯛ ꯄꯨꯟꯅ ꯆꯥꯃꯤꯟꯅ ꯂꯩꯔꯝꯃꯦꯕ ꯏꯃꯥ ꯍꯣꯏꯁꯨ ꯍꯋꯥꯏ ꯑꯗꯨꯝ ꯆꯥꯔꯛꯏꯗꯨꯗꯤ ꯑꯩꯈꯣꯏꯗꯤꯅꯦ ꯐꯠꯇꯦ ꯈꯪꯕꯗꯒꯤ ꯇꯣꯛꯈ꯭ꯔꯦ ꯑꯩꯈꯣꯏꯁꯨ ꯐꯠꯇꯦ ꯈꯪꯉꯗꯤ ꯇꯣꯛꯑ ꯂꯣꯏꯔꯦ ꯀꯩꯅꯣ 이마지수 ꯉꯥꯡꯈ꯭ꯔꯦ ꯑꯔꯥꯝꯗꯥ ꯅꯥꯟꯕꯩ ꯃꯣꯔꯤꯒꯤ ꯃꯦꯆꯤꯟꯒ ꯆꯞ ꯃꯥꯟꯅꯩ ꯒꯦꯒ ꯇꯥꯅꯤꯡꯇꯝ ꯅꯥꯔꯦ ꯀꯃꯥꯏꯅ ꯇꯧꯗꯣꯏꯅꯣ ꯈꯪꯗꯦ ꯆꯥꯛꯀ ꯆꯥꯕꯝ ꯈꯪꯗꯦꯗ ꯃꯁꯤ ꯃꯤꯅ ꯑꯐꯕ ꯍꯥꯏꯔꯁꯨ ꯂꯧꯗꯦꯅꯦꯍꯦ ꯍꯦ ꯂꯣꯏꯁꯜꯂꯨ ꯂꯥꯎꯁꯤ ꯕꯣꯏꯅꯥꯎ ꯅꯪꯒꯤ ꯅꯨꯄꯤꯁꯦ ꯀꯃꯥꯏꯅ ꯇꯧꯁꯦꯕ ꯍꯥ ꯀꯃꯥꯏꯅ ꯇꯧꯁꯦ ꯍꯥꯏꯕꯅꯣ ꯑꯩ ꯂꯧꯕ ꯅꯨꯄꯤꯕꯨ ꯀꯌꯥꯝ ꯖꯨꯒꯣꯠ ꯆꯥꯗꯣꯏꯅꯣ ꯏꯃꯥ ꯍꯦ ꯆꯥꯔꯤ ꯊꯛꯏꯁꯦ ꯂꯣꯏꯁꯜꯂꯨ ꯂꯥꯎ ꯁꯥꯎꯁꯟꯅꯔ ꯆꯠꯈꯤꯅꯨ ꯅꯣꯏꯕꯨ ꯀꯃꯥꯏꯅ ꯌꯨꯝ ꯄꯥꯟꯗꯣꯔꯤꯒꯦ ꯍꯥ ꯅꯣꯏꯕꯨ ꯀꯃꯥꯏꯅ ꯌꯨꯝ ꯄꯥꯟꯗꯣꯔꯤꯒꯦꯕ ꯁꯨꯝ ꯄꯥꯜꯂ ꯂꯣꯏꯔꯦ ꯏꯃꯥ ꯆꯞ ꯃꯥꯟꯅꯩ ꯆꯥꯛꯀ ꯆꯥꯐꯝ ꯈꯪ ꯌꯥꯠ ꯅꯠꯇꯦ ꯑꯗꯣ ꯍꯌꯦꯡ ꯐꯣꯔꯝ ꯐꯤꯜ ꯑꯞ ꯇꯧꯅꯕ ꯁꯦꯟꯕꯨ ꯂꯩꯔꯕ꯭ꯔꯣ ꯑꯁ ꯂꯩꯇ꯭ꯔꯤꯗ ꯅꯪꯁꯨ ꯀꯅꯥꯗꯒꯤꯅꯣ ꯈꯤꯇ ꯍꯪꯉꯨꯔꯣꯗꯅ ꯂꯧꯔꯨꯕ ꯁꯦꯟꯁꯤꯡꯗꯣ ꯁꯤꯡꯗ꯭ꯔꯕꯅꯤꯅ ꯀꯅꯥꯝꯇꯅ ꯁꯦꯟ ꯄꯤꯌꯨ ꯌꯥꯗ꯭ꯔꯦꯕ ꯊꯕꯛ ꯁꯨꯕ ꯈꯔꯒ ꯆꯠꯂꯤꯉꯩꯗꯗꯤ ꯁꯨꯃꯥꯏꯅꯁꯨ ꯋꯥꯔꯝꯗꯦꯀꯣ ꯁꯨꯅꯤꯡꯗ꯭ꯔꯕꯅꯤꯅ ꯀꯔꯤꯃꯠꯇꯁꯨ ꯊꯣꯛꯇ꯭ꯔꯦꯗꯅ ꯑꯁ ꯑꯩꯅ ꯊꯕꯛ ꯁꯨꯅꯤꯡꯗꯕ ꯅꯠꯇꯦ ꯅꯪ ꯈꯪꯄꯣꯠꯇꯦ ꯅꯨꯡꯁꯤꯗ ꯑꯆꯧꯕ ꯂꯥꯏꯍꯧ ꯑꯃ ꯍꯧꯗꯅ ꯊꯕꯛ ꯁꯨꯕ ꯌꯥꯗꯅ ꯍꯜꯂꯛꯏꯅꯦ ꯑꯩꯁꯦ ꯆꯥꯎꯅ ꯄꯛꯈꯤꯗ꯭ꯔꯦꯍꯦ ꯑꯁꯤꯅꯕꯨ ꯀꯗꯥꯏꯗꯒꯤ ꯃꯆꯥ ꯐꯅꯤꯒꯦ ꯑꯩꯈꯣꯏꯒꯤꯁꯨ ꯏꯆꯥ ꯐꯠꯇꯦ ꯕꯣꯏꯅꯥꯎ ꯀꯨꯝꯍꯩꯁꯦ ꯎꯔꯕ ꯅꯠꯇ꯭ꯔꯣ ꯇꯥꯔꯕ ꯅꯠꯇ꯭ꯔꯣ ꯅꯠꯇꯦ ꯑꯩꯈꯣꯏꯕꯨ ꯀꯃꯥꯏꯅ ꯇꯧ ꯍꯥꯏꯕꯅꯣ ꯈꯔ ꯈꯥꯡꯉꯣ ꯏꯃꯥ ꯏꯃꯥ ꯍꯣꯏꯅ ꯄꯨꯄꯨ ꯍꯣꯏꯗ ꯎꯁꯤꯠꯈꯤꯗꯕꯗꯣ ꯑꯗꯨꯒꯤ ꯃꯍꯩꯅꯦ ꯐꯪꯉꯛꯏꯁꯦ ꯏꯃꯥ ꯍꯦ ꯀꯌꯥꯗꯅꯣꯕ ꯃꯥꯅ ꯉꯥꯡꯉꯤꯁꯤꯕꯣ ꯃꯥꯅ ꯁꯨꯃꯥꯏꯅ ꯉꯥꯡꯉꯒ ꯇꯥꯃꯣꯅ ꯁꯨꯝ ꯇꯨꯃꯤꯟ ꯂꯩꯁꯤꯕꯨ ꯀꯩꯒꯤꯅꯣꯕ ꯍꯣꯏ ꯀꯩꯅꯣ ꯍꯣꯏ ꯃꯤ ꯑꯆꯨꯝꯕ ꯉꯥꯛꯇ ꯍꯥꯏꯔꯝꯕꯁꯤꯕꯨ ꯑꯩ ꯀꯃꯥꯏꯅ ꯇꯥꯟꯅ ꯐꯨꯔꯨꯗꯣꯏꯅꯣ ꯑꯁ ꯑꯩ ꯌꯥꯝ ꯁꯥꯎꯅꯤꯡꯉꯦꯗ